ꯑꯩꯈꯣꯏ ꯀꯣꯡꯒ꯭ꯔꯦꯁ ꯚꯕꯟ ꯑꯁꯤꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯕꯤ ꯂꯥꯡꯕꯤꯗꯨꯅ ꯑꯩꯈꯣꯏ ꯂꯩꯈꯤꯗ꯭ꯔꯕ ꯃꯍꯥꯄꯨꯔꯨꯁ ꯍꯥꯏꯕ ꯇꯥꯔꯦ, ꯃꯌꯥꯝꯅ ꯍꯦꯟꯅ ꯈꯪꯕꯤꯔꯦ, ꯃꯗꯨꯗꯤ ꯁ꯭ꯔꯤ ꯔꯥꯖꯤꯕ ꯒꯥꯟꯙꯤꯖꯤꯁꯤ ꯚꯥꯔꯠꯀꯤ ꯈ꯭ꯋꯥꯏꯗꯒꯤ ꯅꯍꯥ ꯑꯣꯏꯕ ꯄ꯭ꯔꯥꯏꯝ ꯃꯤꯅꯤꯁꯇꯔꯁꯤꯡꯒꯤ ꯃꯅꯨꯡꯗꯒꯤ ꯌꯪꯒꯦꯁ ꯄ꯭ꯔꯥꯏꯝ ꯃꯤꯅꯤꯁꯇꯔꯅꯤ ꯍꯥꯏꯅ ꯄ꯭ꯔꯤꯊꯤꯕꯤ ꯄꯨꯝꯅꯃꯛꯅ ꯃꯍꯥꯛ ꯑꯁꯤ ꯈꯪꯅꯕꯅꯤ꯫ ꯌꯥꯝꯅ ꯃꯤꯠꯌꯦꯡ ꯁꯥꯟꯕ ꯍꯥꯏꯕ ꯇꯥꯔꯦ꯫ ꯚꯥꯔꯠꯀꯤ ꯉꯁꯤꯒꯤ science and technology, information technology ꯑꯁꯤ ꯁ꯭ꯔꯤ ꯔꯥꯖꯤꯕ ꯒꯥꯟꯙꯤꯖꯤꯅ ꯄ꯭ꯔꯤꯊꯤꯕꯤ ꯑꯣꯜꯂꯛꯏꯕ ꯂꯥꯛꯏꯕ ꯆꯦꯟꯖꯁꯤꯗꯩꯗ ꯁꯥꯏꯟꯁ ꯑꯦꯟ ꯇꯦꯛꯅꯣꯂꯣꯖꯤ ꯑꯗꯨꯒ ꯏꯟꯐꯣꯔꯃꯦꯁꯟ ꯇꯦꯛꯅꯣꯂꯣꯖꯤ ꯌꯥꯎꯗꯅꯗꯤ ꯄ꯭ꯔꯤꯊꯤꯕꯤꯒꯤ ꯆꯦꯜꯂꯤꯕ ꯌꯥꯡꯂꯕ ꯂꯝꯖꯦꯜ ꯑꯁꯤꯗ ꯑꯩꯈꯣꯏ ꯚꯥꯔꯠ ꯑꯁꯤ ꯇꯨꯡꯗ ꯁꯣꯠꯊꯔꯅ ꯂꯩꯍꯧꯔꯒꯅꯤ ꯍꯥꯏꯅ ꯃꯍꯥꯛꯅ ꯌꯥꯝꯅ ꯑꯁꯥꯟꯕ ꯃꯤꯠꯌꯦꯡ ꯑꯃꯒ ꯂꯣꯏꯅꯅ ꯉꯁꯤꯒꯤ ꯁꯥꯏꯟꯁ ꯑꯦꯟ ꯇꯦꯛꯅꯣꯂꯣꯖꯤ ꯑꯗꯨꯒ ꯏꯟꯐꯣꯔꯃꯦꯁꯟ ꯇꯦꯛꯅꯣꯂꯣꯖꯤꯒꯤ ꯄ꯭ꯔꯤꯊꯤꯕꯤ ꯂꯝꯖꯦꯜ ꯑꯁꯤꯗ ꯌꯥꯎꯅꯅꯕ ꯃꯍꯥꯛꯅ ꯀꯩꯅꯣ ꯇꯧꯕꯤꯔꯝꯕ, ꯍꯧꯗꯣꯛꯄꯤꯔꯝꯕ ꯍꯥꯏꯕ ꯇꯥꯔꯦ꯫ ꯑꯗꯨꯅ ꯃꯍꯥꯛ ꯑꯁꯤ ꯃꯌꯥꯝꯅ ꯍꯦꯟꯅ ꯈꯪꯕꯤꯔꯦ, ꯃꯗꯨꯗꯤ ꯚꯥꯔꯠ ꯑꯁꯤ ꯍꯥꯟꯅꯗꯒꯤ ꯄꯔꯝꯄꯔꯥꯗꯒꯤ ꯑꯩꯈꯣꯏ ꯌꯨꯝꯂꯣꯟ ꯀꯩꯔꯣꯟꯅꯕ ꯂꯩꯄꯥꯛꯁꯤꯡ ꯑꯗꯨ, ꯃꯔꯨꯑꯣꯏꯅ ꯄ꯭ꯔꯤꯊꯤꯕꯤꯒꯤ ꯅꯟ ꯑꯦꯂꯥꯌꯟꯁ ꯃꯨꯚꯃꯦꯟ ꯑꯁꯦ, ꯃꯁꯤ ꯂꯩꯈꯤꯗ꯭ꯔꯕ ꯃꯥꯒꯤ ꯃꯕꯨꯕꯣꯛ ꯍꯥꯏꯕ ꯇꯥꯔꯦ, ꯒ꯭ꯔꯥꯟꯐꯥꯗꯔ, ꯅꯤꯡꯈꯥ ꯇꯝꯂꯕ ꯚꯥꯔꯠ ꯑꯁꯤꯒꯤ ꯏꯍꯥꯟ ꯍꯥꯟꯕ ꯄ꯭ꯔꯥꯏꯝ ꯃꯤꯅꯤꯁꯇꯔ ꯄꯟꯗꯤꯠ ꯖꯋꯥꯍꯔꯂꯥꯜ ꯅꯦꯍꯔꯨꯒꯤ ꯃꯇꯝꯗꯒꯤ ꯏꯟꯗꯤꯌꯥꯒꯤ ꯐꯣꯔꯦꯟ ꯄꯣꯂꯤꯁꯤꯁꯦ ꯅꯟ ꯑꯦꯂꯥꯏꯟ ꯃꯨꯚꯃꯦꯟ, ꯑꯃꯒꯤ ꯑꯃꯒꯤꯁꯨ ꯃꯤꯆꯪ ꯆꯪꯗꯕ ꯍꯥꯏꯕ ꯁꯤꯒꯨꯝꯕ ꯄꯣꯂꯤꯁꯤꯁꯤ, ꯐꯣꯔꯦꯟ ꯄꯣꯂꯤꯁꯤꯁꯤ ꯃꯇꯝꯗꯨꯗꯒꯤ ꯍꯧꯗꯣꯛꯄꯤꯔꯝꯕꯅꯤ꯫ ꯉꯁꯤꯁꯨ ꯃꯗꯨ ꯑꯗꯨꯝ ꯃꯇꯨꯡ ꯏꯟꯅ ꯑꯩꯈꯣꯏ ꯆꯠꯂꯤꯕꯁꯤꯅꯤ꯫ ꯑꯗꯨꯅ ꯑꯗꯨꯗꯁꯨ ꯅꯠꯇꯅ ꯑꯩꯈꯣꯏꯒꯤ ꯌꯨꯝꯂꯣꯟ ꯀꯩꯔꯣꯟꯅꯕ ꯂꯩꯄꯥꯛꯁꯤꯡ, ꯃꯦꯕꯤ ꯕꯪꯒ꯭ꯂꯥꯗꯦꯁ ꯑꯣꯏꯕ ꯌꯥꯏ, ꯄꯥꯀꯤꯁꯇꯥꯟ ꯑꯣꯏꯕ ꯌꯥꯏ, ꯈꯨꯗꯝ ꯑꯣꯏꯅ ꯈꯔꯗꯪ ꯄꯟꯖꯔꯕꯗ ꯅꯦꯄꯥꯜ ꯑꯣꯏꯕ ꯌꯥꯏ꯫ ꯁ꯭ꯔꯤ ꯂꯪꯀꯥ ꯑꯣꯏꯕ ꯌꯥꯏ꯫ ꯀꯅꯥꯒꯨꯝꯕ ꯄ꯭ꯔꯤꯊꯤꯕꯤ ꯁꯛꯇꯤ ꯂꯩꯔꯕ ꯂꯩꯄꯥꯛꯁꯤꯡꯅ ꯌꯥꯔꯤꯃꯈꯩ ꯌꯨꯝꯂꯣꯟ ꯀꯩꯔꯣꯟꯅꯕ ꯂꯩꯄꯥꯛꯁꯦ, ꯃꯄꯥꯡꯒꯜ ꯁꯣꯟꯅ ꯂꯩꯖꯕ ꯑꯄꯤꯛꯄ ꯂꯩꯄꯥꯛꯁꯤꯡꯁꯦ ꯐꯣꯔꯦꯟ ꯑꯦꯒ꯭ꯔꯦꯁꯟ ꯇꯧꯔꯒ ꯃꯣꯏꯅ ꯑꯦꯛꯁꯄꯥꯟꯁꯅꯤꯖꯝꯁꯦ ꯇꯧꯔꯒ ꯂꯧꯁꯤꯟꯅꯕ, ꯑꯗꯨꯗꯤ ꯃꯌꯥꯝꯅ ꯍꯦꯟꯅ ꯈꯪꯕꯤꯔꯦ, ꯌꯥꯝ ꯀꯟꯅ ꯍꯣꯠꯅꯕ꯫ ꯑꯗꯨ ꯚꯥꯔꯠꯇꯤ ꯑꯗꯨꯒꯨꯝꯕ ꯅꯠꯇꯦ꯫ ꯌꯨꯝꯂꯣꯟ ꯀꯩꯔꯣꯟꯅꯕ ꯂꯩꯄꯥꯛꯁꯤꯡ ꯑꯁꯤ ꯌꯥꯝꯅ ꯅꯨꯡꯁꯤꯅꯅ, ꯆꯥꯟꯅ ꯆꯦꯟꯅꯅ, ꯃꯤꯒꯤ ꯅꯤꯡꯈꯥ ꯇꯝꯕ ꯂꯩꯄꯥꯛ ꯑꯃꯒꯤ ꯄꯤꯛꯆꯔꯁꯨ ꯄꯤꯛꯆꯅ ꯃꯗꯨꯗ ꯀꯔꯤꯝꯇ ꯈꯨꯠ ꯊꯤꯡꯖꯤꯟꯗꯕ, ꯏꯟꯇꯔꯐꯦꯔꯦꯟꯁ ꯂꯩꯇꯕ ꯑꯗꯨꯒꯨꯝꯕ ꯚꯥꯔꯠꯀꯤ ꯄꯣꯂꯤꯁꯤ ꯍꯥꯏꯕ ꯇꯥꯔꯦ꯫ ꯃꯗꯨꯗꯩꯗ ꯃꯇꯝꯗꯨꯗ ꯌꯨꯝꯂꯣꯟꯅꯔꯤꯕ ꯂꯩꯄꯥꯛ ꯍꯥꯏꯇꯥꯔꯦ, ꯄꯤꯛꯆꯔꯕꯁꯨ ꯑꯄꯤꯛꯄ ꯑꯥꯏꯂꯦꯟ ꯑꯃ ꯑꯣꯏꯖꯔꯒꯁꯨ ꯁ꯭ꯔꯤ ꯂꯪꯀꯥ ꯁꯤꯗꯩꯗ ꯑꯩꯈꯣꯏ ꯏꯟꯗꯤꯌꯥꯗꯒꯤ ꯍꯧꯈꯤꯕ ꯍꯥꯏꯕ ꯇꯥꯔꯦ꯫ ꯃꯇꯝꯗꯨꯗꯗꯤ ꯇꯦꯔꯣꯔꯤꯁꯅꯤ ꯍꯥꯏꯅ ꯌꯥꯝꯅ ꯁꯥꯊꯤꯕ LTTEꯅ ꯃꯐꯝ ꯑꯗꯨꯗ ꯃꯣꯏꯒꯤ ꯗꯣꯃꯤꯅꯦꯟꯁ, ꯃꯣꯏꯒꯤ ꯄ꯭ꯔꯖꯦꯟꯁ, ꯑꯗꯨꯒ ꯃꯣꯏꯅ ꯃꯗꯨꯗ ꯂꯩꯁꯤꯜꯂꯒ ꯁꯦꯄꯔꯦꯠ ꯁ꯭ꯇꯦꯠ ꯑꯃ ꯇꯥꯟꯅꯅꯕ ꯃꯣꯏ ꯀꯟꯅ ꯆꯠꯊꯔꯛꯄꯗꯨꯗ ꯁ꯭ꯔꯤ ꯔꯥꯖꯤꯕꯖꯤꯅ ꯄ꯭ꯔꯥꯏꯝ ꯃꯤꯅꯤꯁꯇꯔ ꯑꯣꯏꯅ ꯆꯠꯂꯒ, "ꯃꯁꯤꯗꯤ ꯅꯣꯏ ꯇꯧꯒꯅꯨ, ꯌꯨꯝꯂꯣꯟ ꯀꯩꯔꯣꯟꯅꯕ ꯂꯩꯄꯥꯛꯇ ꯁꯨꯃꯥꯏꯅ ꯑꯄꯤꯛꯄ ꯀꯟꯇ꯭ꯔꯤꯅꯤ ꯍꯥꯏꯅ ꯑꯩꯈꯣꯏꯅ ꯉꯝꯃꯦꯅ ꯍꯦꯛꯇ ꯈꯨꯠ ꯊꯤꯡꯖꯤꯜꯂꯒ ꯇꯧꯕ, ꯏꯟꯇꯔꯐꯔꯦꯟꯁ ꯇꯧꯕꯁꯤꯗꯤ, ꯃꯁꯤꯗꯤ ꯏꯟꯗꯤꯌꯥꯒꯤ ꯄꯣꯂꯤꯁꯤꯗ ꯆꯠꯅꯗꯦ, ꯃꯁꯤꯗꯤ ꯑꯩꯗꯤ ꯌꯥꯕ ꯉꯝꯃꯣꯏ" ꯍꯥꯏꯗꯅ ꯃꯇꯝꯗꯨꯗ ꯏꯟꯗꯤꯌꯥꯟ ꯄꯤꯁ ꯀꯤꯄꯤꯡ ꯐꯣꯔꯁ ꯁ꯭ꯔꯤ ꯔꯥꯖꯤꯕꯖꯤꯅ ꯊꯥꯔꯒ ꯑꯥꯗ ꯃꯇꯦꯡ ꯄꯥꯡꯕ ꯍꯥꯏꯕ ꯇꯥꯔꯦ꯫ ꯁ꯭ꯔꯤ ꯂꯪꯀꯥꯒꯤ ꯃꯣꯏꯒꯤ ꯅꯤꯡꯈꯥ ꯇꯝꯕ, ꯃꯣꯏꯒꯤ ꯏꯟꯇꯤꯒ꯭ꯔꯤꯇꯤ ꯉꯥꯛꯅꯅꯕꯗ ꯃꯇꯦꯡ ꯄꯥꯡꯕ ꯍꯥꯏꯕ ꯇꯥꯔꯦ꯫ ꯑꯗꯨ ꯃꯇꯝꯗꯨꯗ ꯁ꯭ꯔꯤ ꯔꯥꯖꯤꯕꯖꯤ ꯃꯥꯏꯅꯣꯔꯤꯇꯤ ꯇꯥꯅ ꯄꯥꯔꯂꯥꯃꯦꯟꯗ ꯃꯥ ꯄ꯭ꯔꯥꯏꯝ ꯃꯤꯅꯤꯁꯇꯔ ꯑꯣꯏꯗꯕ ꯍꯥꯏꯕ ꯇꯥꯔꯦ꯫ ꯑꯗꯨꯅ ꯍꯧꯖꯤꯛ ꯄꯟꯕꯤꯈꯤꯕ ꯇꯥꯃꯤꯜ ꯅꯥꯗꯨꯒꯤ ꯁ꯭ꯔꯤ ꯄꯦꯔꯤꯝꯄꯨꯔꯗ ꯏꯂꯦꯛꯁꯟ ꯀꯦꯝꯄꯦꯟ ꯆꯠꯄꯗꯨꯗ ꯁꯨꯡꯁꯣꯏ ꯁꯣꯏꯗꯅ ꯃꯥꯅ ꯍꯟꯗꯛꯀꯤ ꯖꯦꯅꯔꯦꯜ ꯏꯂꯦꯛꯁꯟꯁꯤꯗ ꯀꯣꯡꯒ꯭ꯔꯦꯁꯅ ꯁꯔꯀꯥꯔ ꯄꯥꯏꯈ꯭ꯔꯒꯅꯤ ꯁꯦꯟꯇꯔꯗ, ꯔꯥꯖꯤꯕꯖꯤꯅ ꯄ꯭ꯔꯥꯏꯝ ꯃꯤꯅꯤꯁꯇꯔ ꯑꯣꯏꯔꯅꯤ꯫ ꯃꯥꯅ ꯄ꯭ꯔꯥꯏꯝ ꯃꯤꯅꯤꯁꯇꯔ ꯑꯃꯨꯛ ꯍꯟꯅ ꯑꯣꯏꯔꯛꯄ ꯇꯥꯔꯒꯗꯤ ꯑꯩꯈꯣꯏꯒꯤ ꯑꯣꯔꯒꯅꯥꯏꯖꯦꯁꯟꯁꯦ ꯅꯣꯠ ꯑꯣꯟꯂꯤ ꯁ꯭ꯔꯤ ꯂꯪꯀꯥꯗ ꯅꯠꯇꯅ ꯑꯩꯈꯣꯏꯒꯤ ꯄꯣꯖꯤꯁꯟꯁꯤ will be more higher ꯍꯥꯏꯕ ꯑꯗꯨꯒꯨꯝꯕꯒꯤ ꯋꯥꯈꯜ ꯑꯃꯗ ꯃꯥꯡꯑꯣꯏꯅꯔꯒ ꯃꯣꯏꯅ ꯁꯤꯒꯨꯝꯕ ꯌꯥꯝꯅ ꯂꯥꯏꯕꯛ ꯊꯤꯕ ꯑꯦꯛꯁꯇ꯭ꯔꯤꯝ ꯄꯣꯂꯤꯁꯤ, ꯑꯦꯛꯁꯇ꯭ꯔꯤꯝ ꯁ꯭ꯇꯦꯞꯁꯤ ꯂꯧꯔꯛꯑꯒ ꯁꯤꯒꯤ ꯄꯦꯔꯦꯟ ꯀꯨꯗꯨꯗ ꯀꯦꯝꯄꯦꯟ ꯆꯠꯄ ꯃꯇꯝꯗ ꯍ꯭ꯌꯨꯃꯦꯟ ꯕꯣꯝ ꯑꯃ ꯍꯥꯞꯆꯤꯜꯂꯒ ꯃꯉꯣꯟꯗ ꯂꯩ ꯄꯔꯦꯡ ꯂꯦꯡꯕ ꯁꯥꯔꯒ ꯌꯥꯝꯅ ꯇꯨꯡꯒꯤ ꯑꯁꯥ ꯂꯩꯕ ꯄ꯭ꯔꯤꯊꯤꯕꯤꯒꯤ ꯂꯤꯗꯔ ꯈꯨꯗꯤꯡꯃꯛꯅ ꯚꯥꯔꯠꯇ ꯌꯦꯡꯂꯤꯕ ꯁ꯭ꯔꯤ ꯔꯥꯖꯤꯕꯖꯤꯒꯤ ꯄꯣꯂꯤꯁꯤ ꯃꯉꯣꯟꯗ ꯌꯦꯡ ꯂꯩꯔꯤꯕ ꯃꯤꯁꯛ ꯑꯗꯨꯕꯨ ꯃꯅꯨꯡ ꯃꯇꯝ ꯆꯥꯗꯅ ꯃꯗꯨ ꯃꯍꯥꯛꯄꯨ ꯍꯥꯠꯄꯤꯈꯤꯕꯅꯤ꯫ ꯌꯥꯝ ꯇꯝꯊꯤꯕ ꯃꯑꯣꯡꯗ, ꯏꯟꯍ꯭ꯌꯨꯃꯦꯟ ꯑꯣꯏꯕ ꯃꯑꯣꯡꯗ ꯍꯥꯠꯄꯤꯈꯤꯕꯁꯦ, ꯃꯁꯤ ꯆꯨꯝꯅꯗꯒꯤ ꯑꯩꯈꯣꯏꯒꯤ ꯄꯥꯔꯇꯤꯒꯤꯗ ꯅꯠꯇꯅ ꯄ꯭ꯔꯤꯊꯤꯕꯤꯒꯤ ꯑꯣꯏꯅ ꯌꯥꯝꯅ ꯑꯁꯥ ꯇꯧꯔꯤꯕ, ꯌꯥꯝꯅ ꯅꯍꯥ ꯑꯣꯏꯔꯤꯕ, ꯇꯨꯡꯒꯤ ꯄ꯭ꯔꯤꯊꯤꯕꯤꯒꯤ ꯂꯩꯄꯥꯛꯁꯤꯡꯅ ꯑꯆꯧꯕ ꯑꯁꯥ ꯑꯃ ꯊꯝꯃꯤꯕ ꯑꯗꯨꯒꯨꯝꯕ ꯂꯤꯗꯔ ꯑꯃ ꯃꯥꯡꯖꯈꯤꯕꯁꯦ ꯑꯩꯈꯣꯏ ꯈꯨꯗꯤꯡꯃꯛꯀꯤ ꯂꯥꯏꯕꯛ ꯊꯤꯕꯅꯤ ꯍꯥꯏꯗꯨꯅ ꯁꯤꯒꯨꯝꯕ ꯃꯥꯒꯤ 80ꯔꯛ ꯁꯨꯕ ꯃꯄꯣꯛ ꯄꯥꯂꯟ ꯅꯨꯃꯤꯠ ꯑꯁꯤꯗ ꯃꯍꯥꯛꯀꯤ ꯃꯄꯣꯛ ꯅꯨꯃꯤꯠ ꯑꯁꯤꯕꯨ ꯁꯗꯚꯥꯕꯅꯥ ꯗꯤꯕꯁ ꯍꯥꯏꯗꯨꯅ ꯀꯣꯟꯅ ꯑꯩꯈꯣꯏ ꯄꯥꯔꯇꯤꯅ ꯃꯁꯤ ꯃꯥ ꯂꯩꯈꯤꯗ꯭ꯔꯕ ꯃꯥꯒꯤ ꯊꯋꯥꯏ ꯑꯥꯠꯃꯥꯗꯨ ꯃꯥ ꯏꯪꯅ ꯆꯤꯛꯅ ꯁꯔꯒꯗ ꯊꯝꯕꯤꯕ ꯑꯣꯏꯁꯅꯨꯅ ꯑꯩꯈꯣꯏ ꯂꯩ ꯃꯅꯥ ꯑꯃꯇ ꯑꯣꯏꯔꯁꯨ ꯀꯠꯆꯗꯨꯅ ꯑꯩꯈꯣꯏ ꯃꯌꯥꯝ ꯄꯨꯝꯅꯃꯛꯅ ꯁꯤꯒꯨꯝꯕ ꯐꯪꯁꯟ ꯑꯁꯤ ꯇꯧꯖꯕꯅꯤ꯫ ꯑꯩꯈꯣꯏ ꯀꯣꯡꯒ꯭ꯔꯦꯁ ꯀꯔꯃꯤ ꯑꯃ ꯑꯣꯏꯅ ꯍꯧꯖꯤꯛ ꯑꯩꯈꯣꯏꯒꯤ ꯃꯥꯡꯗ ꯇꯥꯗꯅ ꯂꯩꯔꯤꯕꯁꯦ ꯁ꯭ꯔꯤ ꯔꯥꯖꯤꯕ ꯒꯥꯟꯙꯤꯖꯤꯅ ꯄꯥꯝꯕꯤꯔꯝꯕ ꯄꯣꯂꯤꯁꯤ ꯄ꯭ꯔꯣꯒ꯭ꯔꯥꯝ ꯃꯗꯨ ꯃꯍꯥꯛꯅ ꯂꯩꯔꯤꯉꯩ ꯃꯇꯝꯗ ꯃꯄꯨꯡ ꯐꯥꯅ ꯄꯥꯡꯊꯣꯛꯄ ꯉꯝꯃꯝꯗ꯭ꯔꯒꯁꯨ, ꯂꯩꯍꯧꯔꯤꯕ ꯑꯩꯈꯣꯏ ꯀꯣꯡꯒ꯭ꯔꯦꯁ ꯀꯔꯃꯤ ꯈꯨꯗꯤꯡꯃꯛꯅ ꯃꯥꯅ ꯄꯥꯝꯖꯔꯝꯕ ꯃꯥꯒꯤ ꯄꯣꯂꯤꯁꯤꯗꯣ ꯃꯗꯨ ꯑꯃꯨꯛ ꯍꯟꯅ ꯊꯕꯛꯇ ꯑꯣꯟꯊꯣꯛꯅꯅꯕ ꯑꯩꯈꯣꯏ ꯍꯣꯠꯅꯃꯤꯟꯅꯕ ꯍꯥꯏꯕꯁꯤꯅ ꯔꯥꯖꯤꯕꯖꯤꯒꯤ ꯃꯥꯅ ꯃꯪꯕꯤꯔꯝꯕ ꯃꯪꯗꯨ ꯃꯪꯐꯥꯎꯅꯕ ꯑꯣꯏꯒꯅꯤ ꯍꯥꯏꯗꯨꯅ ꯑꯩ ꯃꯌꯥꯝ ꯃꯐꯝ ꯑꯃ ꯑꯩ ꯈꯔꯁꯨ ꯊꯝꯖꯒꯦ꯫ Thank you.